Channel asina mayambu amukka suhana taramna ukchari. Channel asibu nungsibirabadi wari khak taraga thokpikin. Adom madongi mamal yamlaba khubi sing aduna subscribe amadi notification bell icon adada git launa amuktang nambira. Lai rau la oi kanara ai ni mengam lao ibi bani pamda mairil thabi hek birusini chatti se ai se thau pirake ngai piramone ai ishanupi korai chappi kira ipa pamda chatti ke oi chappi ne to nganna de halakpa copy kanuko kaupi roi ni pa ita chatti se ne chatpi se ichanupi se chawreni leshapi kai to phapi rakleni oi mama nang kularam labade kaya ti harapa hush ai itom to oi panina harau pungam treni ai ki mapukse nang yamna phatte ai pu hunduk lam laka hek te chatpi ki Matao, min haina bata larau to phajare haina tabri nei te hoine phajabada hainingai mapa leitrini ai ki mapuksi su ko kri hai ka tapno khangtre ma pu upa kuding panga ta haraureni ish odude kari oibra ai su khangtini adude nang nama pambagi oikani aduki oi para khangtreni ai sho hey oikani ain haiba sungani ko nang nama pamba malena ain su khanbi ba kuire baneba atu oir kana ojaram lanida ado nang masada de karam ka da haikatra khangte ta isha phawbada mabu pami khangpa kanda asuk pakhatlaba sinadi karamna masida aina haikatra ish nupa man da tawnu he nupa na tabdong na ko nupi dong na tawnu he ash mata nang na de tum na laina haipi ko tubu ai mi holse karino khangte magi wari shaba phawpata ko thak haina kanna chungi panini ai mata lairo la hoiti sum talak le ne Karaira ash mata mi holse kanna chungpi pana loireni hira nupa man de da nang na hai pangam trakana na taun oina hai pirara yanita kona hairishida she atude atum wana khangjaro mata matang chatana hairuraga tina jeraknadi tallita atude adum khangjaro oi nilamla pam de chatti pra oi ne ipong pam te chatpi ke ne chappiyo atoko noise laisa pare haiti copy nu ko kaw te da ekhoi su ado ipong hoise pakhang phare hai se kaw pino as minglamla chappi se ne kri tawraki ne chappi se ba laoni chappi se ba lakpio chatpi se ipong ani ekhoi chatpi ke ko chappiyo udu pire mana ai upata ihai haina tapaman pase ai ki mapuksi nuai tine kari su hinjana khanpinu ta kuira kako mana su nuksirak la diko nanne ngawduna chatpi bu soiroi atu puti soitra panita soiroi nangne itaw ibungo lairo la da tasingna ngawkrene atu puti aise
ꯃꯥꯅ ꯀꯔꯤ ꯇꯧꯁꯤꯟꯈ꯭ꯔꯕꯅꯣ ꯈꯪꯗꯦ ꯑꯩ ꯇꯁꯦꯡꯅ ꯃꯉꯣꯟꯗ ꯉꯥꯎꯕꯤꯈ꯭ꯔꯕꯅꯤ ꯌꯥꯔꯦꯀꯣ ꯂꯝꯕꯤꯁꯤꯗ ꯃꯤꯅ ꯎꯔꯗꯤ ꯁꯣꯏꯗꯅ ꯉꯥꯎꯄꯤꯔꯦ ꯍꯥꯏꯔꯅꯤꯅꯦ ꯂꯥꯛꯄꯤꯌꯨ ꯌꯨꯝꯗ ꯍꯟꯈ꯭ꯔꯁꯤ ꯑꯁꯨꯝꯅ ꯃꯟꯁꯣꯏꯅ ꯃꯇꯥꯎꯕꯨ ꯅꯝꯗꯅ ꯆꯤꯡꯂꯒ ꯄꯨꯈ꯭ꯔꯦ ꯇꯟꯖꯥ ꯑꯗꯨ ꯆꯥꯅ ꯈꯨꯌꯨꯝꯂꯥꯏ ꯑꯣꯏꯔꯤꯕ ꯄꯥꯈꯪꯕ ꯏꯄꯥ ꯑꯃꯁꯨ ꯃꯂꯪ ꯏꯋꯥꯍꯩ ꯁꯥꯌꯣꯜꯂꯣ ꯅꯨꯡꯁꯤ ꯃꯄꯣꯜ ꯄꯥꯏꯗꯨꯅ ꯑꯁꯨꯝ ꯂꯥꯛꯄꯅ ꯂꯪꯃꯥꯏ ꯁꯦꯂꯣꯏꯍꯥ ꯆꯤꯡ ꯂꯥꯏ ꯃꯇꯣꯟ ꯆꯤꯡꯗꯣꯟꯗ ꯐꯅꯦꯛ ꯈꯣꯏꯗꯣꯡꯁꯦ ꯂꯨꯃꯥꯡ ꯁꯝꯂꯥꯡ ꯊꯥꯗꯣꯛ ꯄꯥꯝ ꯌꯥꯜꯂꯤꯕ ꯅꯨꯄꯤ ꯑꯗꯨꯕꯨ ꯎꯕꯗ ꯈꯣꯌꯨꯝꯅꯤ ꯍꯥꯏꯕ ꯀꯥꯎꯅ ꯑꯣꯟꯊꯣꯛꯅ ꯐꯖꯈ꯭ꯔꯦꯗ ꯄꯥꯈꯪ ꯑꯣꯏꯕ ꯑꯩꯒꯤ ꯄꯥꯏꯃꯁꯦ ꯂꯩꯁꯥ ꯃꯥꯕꯨ ꯎꯕꯗ ꯎꯟꯕꯤ ꯈꯩꯅ ꯅꯤꯛꯂꯦꯗ ꯂꯣꯏꯗꯝ ꯀꯅꯥꯒꯤ ꯃꯃꯣꯝꯕꯨ ꯑꯣꯏꯔꯤꯕ ꯑꯣꯟꯊꯣꯛꯅꯁꯨ ꯆꯪꯈꯣꯟꯈ꯭ꯔꯦꯗ ꯅꯨꯖꯥ ꯃꯥꯒꯤ ꯀꯣꯏꯗꯥꯕꯤ ꯃꯥꯏꯊꯣꯡ ꯏꯪ ꯏꯪ ꯂꯥꯎꯔꯕ ꯈꯣꯟꯖꯦꯜ ꯉꯥꯔꯣꯏ ꯁꯕꯥꯜꯕ ꯉꯝꯖꯕꯤ ꯁꯕꯥꯜ ꯁꯅꯥ ꯃꯆꯨꯒꯨꯝꯅ ꯂꯪꯂꯕꯤ ꯃꯥꯒꯤ ꯀꯨꯆꯨ ꯌꯦꯡꯂꯨ ꯌꯦꯡꯂꯨ ꯈꯨꯗꯤꯡꯗ ꯄꯥꯏꯃ ꯄꯨꯛꯅꯤꯡ ꯍꯨꯅꯤꯡꯉꯥꯏ ꯉꯥꯛꯇ ꯑꯩꯕꯨ ꯃꯅꯥꯛꯇ ꯍꯦꯛꯇ ꯆꯪꯂꯁꯤꯔꯥꯅꯦ ꯃꯗꯨꯗꯤ ꯍꯦꯛꯇ ꯂꯥꯟꯅ ꯂꯧꯈꯤꯅꯤ ꯑꯗꯨꯅ ꯀꯩꯗꯧꯕ ꯇꯥꯏ ꯄꯥꯝ ꯑꯁꯤꯒꯤ ꯂꯝꯕꯤꯒꯤ ꯅꯥꯀꯜꯒꯤ ꯂꯝꯕꯤ ꯑꯁꯤꯗ ꯁꯒꯣꯜ ꯑꯃ ꯊꯧꯗꯨꯅ ꯌꯥꯡꯅ ꯂꯥꯛꯂꯒ ꯃꯅꯥꯛ ꯋꯥꯏ ꯑꯁꯤꯗ ꯍꯦꯛꯇ ꯇꯨꯁꯤꯜꯂꯒꯦ ꯍꯥꯏꯕꯒ ꯇꯧꯕꯒ ꯄꯥꯈꯪꯕꯒꯤ ꯁꯥꯌꯦꯜ ꯑꯣꯏꯔꯤꯕ ꯂꯌꯨꯝ ꯄꯥꯈꯪ ꯃꯆꯥꯗꯣ ꯀꯧꯕ꯭ꯔꯨ ꯏꯄꯥꯒꯤ ꯈꯣꯡꯅꯦꯠꯁꯥ ꯑꯣꯏꯔꯤꯕ ꯁꯃꯗꯣꯟ ꯑꯌꯥꯡꯕ ꯑꯗꯨꯕꯨ ꯌꯥꯡꯅ ꯊꯧꯔꯒ ꯂꯥꯛꯂꯒ ꯅꯨꯄꯤ ꯃꯆꯥ ꯑꯗꯨꯒꯤ ꯃꯅꯥꯛꯇ ꯍꯦꯛꯇ ꯇꯨꯁꯤꯜꯂꯒ ꯃꯈꯥꯗ ꯑꯣꯟꯊꯈꯤꯔꯝꯃꯤ ꯇꯧꯔꯛꯂꯤꯕ ꯃꯇꯧ ꯑꯗꯨꯗ ꯅꯨꯄꯤ ꯃꯆꯥ ꯑꯅꯤ ꯑꯗꯨꯗꯤ ꯏꯉꯛ ꯉꯛꯅ ꯑꯣꯏ ꯀꯔꯤꯔꯅꯦ ꯄꯔꯞ ꯌꯥꯡꯅ ꯊꯧꯔꯛꯂꯒ ꯀꯔꯤꯔ ꯇꯧꯔꯤꯕꯁꯤ ꯂꯩꯔꯧꯂꯥ ꯅꯨꯄꯥꯁꯤ ꯃꯤꯇꯩ ꯄꯥꯈꯪꯁꯨ ꯃꯥꯜꯂꯤ ꯑꯝꯇ ꯆꯪꯂꯒ ꯌꯦꯡꯁꯤꯔꯥ ꯑꯣꯏ ꯌꯦꯡꯄꯤꯁꯦ ꯏꯕꯨꯡ ꯇꯥꯕꯤꯕ꯭ꯔꯣ ꯇꯥꯕꯤꯕ꯭ꯔꯣ ꯀꯝꯗꯧꯅꯤ ꯁꯤꯗꯤ ꯀꯧꯕꯤꯕꯁꯨ ꯇꯥꯗꯦꯅꯦ ꯑꯥꯏ ꯃꯦꯡ ꯁꯝꯇ ꯏꯁꯤꯡ ꯌꯥꯎꯕꯤꯕꯅꯤꯅꯦ ꯑꯣꯏ ꯑꯩ ꯂꯧꯕꯤꯒꯦ ꯁꯤ ꯊꯥꯕꯤꯌꯣ ꯑꯣꯏ ꯄꯤꯕꯤꯌꯣ ꯏꯕꯨꯡ ꯅꯆꯜꯅ ꯀꯧꯕꯤꯕꯁꯦ ꯇꯥꯕꯤꯕ꯭ꯔꯣ ꯇꯥꯕ꯭ꯔꯣ ꯏꯕꯨꯡ ꯈꯣꯌꯨꯝ ꯏꯄꯥ ꯏꯕꯨꯡ ꯄꯥꯈꯪꯕꯅ ꯁꯥꯌꯣꯟꯕ ꯄꯥꯈꯪ ꯃꯆꯥꯗꯣ ꯍꯥꯏꯐꯦꯠ ꯋꯥꯈꯜ ꯂꯥꯛꯄ ꯑꯗꯨꯅ ꯏꯉꯥꯎ ꯉꯥꯎꯅ ꯃꯀꯣꯛ ꯑꯗꯨ ꯄꯥꯏꯔꯒ ꯑꯩꯅ ꯂꯩꯔꯤꯁꯤꯕꯣ ꯀꯗꯥꯏꯗꯅꯣ 이봉나 레이브세 레이마돈 찡돈다네 ꯑꯩꯗꯤ ꯃꯐꯝꯁꯤꯗ ꯀꯝꯗꯧꯅ 또 아시기 사골세 양나 타우드나 락라가고 헥다 온타락바니네 이세 ꯑꯩꯗꯤ ꯁꯥ ꯇꯥꯟꯕꯅꯤ ꯍꯥꯏꯅ ꯂꯥꯛꯂꯒ ꯂꯋꯥꯏꯁꯤ ꯃꯐꯝ ꯈꯪꯗꯅ ꯉꯥꯎꯔꯛꯄꯗꯒꯤ ꯑꯗꯨꯃꯛ ꯋꯥꯈꯜ ꯃꯥꯡꯂꯕ ꯃꯥꯜꯂꯦꯅꯦ ꯑꯁꯤ ꯍꯥꯏꯔꯒ ꯐꯨꯛ ꯍꯧꯒꯠꯀꯦ ꯇꯧꯏ ꯑꯗꯨꯕꯨ ꯃꯀꯣꯛꯇꯣ ꯑꯃꯨꯛ ꯉꯥꯎꯔꯛꯇꯅ ꯃꯀꯣꯛ ꯑꯗꯨ ꯄꯥꯏꯔꯒ ꯑꯩ ꯀꯣꯛꯁꯦ 이봉 somda 팜비세 이다 이봉세 아무튼 삼비요세 어이 삼비게 세세 이봉 세 이승세 탁비요 이봉 와칼카라 따라보 ꯇꯥꯔꯦ ꯑꯗꯣ 이철 ꯑꯅꯤꯗꯪ ꯃꯐꯝ ꯑꯁꯤꯗ ꯂꯩꯔꯝꯃꯤꯁꯤꯕꯣ 이봉 이따가 ꯑꯩꯒꯀꯣ ꯃꯩꯔꯦꯜ ꯍꯦꯛꯄ ꯂꯥꯛꯄꯤꯕꯅꯤ 이봉ꯁꯨ ꯃꯩꯔꯦꯜ ꯑꯃ ꯄꯨꯕꯤꯈꯣꯀꯣ 시기 ꯃꯩꯔꯦꯜꯁꯦ ꯄꯨꯕꯤꯈꯣꯅꯦ ꯑꯁꯨꯝꯅ ꯑꯣꯛ ꯃꯩꯔꯦꯜ ꯑꯆꯧꯕ ꯑꯗꯣ ꯑꯃꯈꯛ ꯉꯝꯕꯣꯏ ꯉꯝꯗꯕꯣꯏ ꯇꯧꯗꯨꯅ ꯊꯥꯡꯗꯣꯔꯛꯂꯝꯃꯤ ꯈꯣꯌꯨꯝ ꯄꯥꯈꯪ ꯑꯗꯣ ꯃꯩꯔꯦꯜ ꯑꯗꯨ ꯎꯕꯗ ꯉꯛꯅ ꯑꯥꯏ ꯁꯤꯗꯤ ꯑꯣꯟꯊꯣꯛꯅ ꯆꯥꯎꯈ꯭ꯔꯦꯗ ꯆꯥꯎꯕꯅꯦ 이봉
ꯄꯨꯕ ꯉꯝꯃꯣꯏꯗ꯭ꯔꯣ? ꯍꯥ ꯉꯝꯅꯤꯗ ꯑꯗꯣ ꯏꯆꯜ ꯑꯅꯤꯒꯤꯅ ꯀꯔꯤ ꯀꯔꯤ ꯃꯤꯡ ꯀꯧꯕ? ꯏꯕꯨꯡ, ꯑꯩꯒꯤꯅ ꯂꯥꯏꯔꯧꯂꯥ ꯀꯧꯋꯦ, ꯑꯗꯨꯒ ꯏꯇꯥꯒꯤꯅꯀꯣ ꯃꯦꯉꯝꯂꯥ ꯀꯧꯕꯤꯕꯅꯦ꯫ ꯑꯣ ꯐꯔꯦ ꯐꯔꯦ 이철 아니가 ꯊꯦꯡꯅꯕꯁꯦ 이철 아니나 너붕이ꯊꯋꯥꯏꯁꯨ ꯀꯟꯕꯤꯔꯦ ꯃꯁꯤꯒꯤ ꯂꯃꯟꯁꯨ ꯑꯃꯨꯛ ꯇꯣꯟꯁꯤꯟꯖꯔꯦ ꯑꯩꯁꯨ ꯑꯃꯨꯛ ꯀꯣꯟꯅ ꯂꯥꯛꯂꯒꯦ ꯉꯁꯤꯒꯤꯗꯤ ꯍꯟꯈ꯭ꯔꯒꯦ ꯑꯁꯨꯝꯅ ꯈꯣꯌꯨꯝ ꯄꯥꯈꯪ ꯑꯗꯣ ꯃꯥꯅ ꯇꯣꯡꯂꯛꯄ ꯁꯒꯣꯜ ꯑꯗꯣ ꯁ꯭ꯋꯥꯏꯅ ꯁꯒꯣꯜ ꯑꯗꯨꯕꯨ ꯊꯧꯗꯨꯅ ꯆꯠꯈꯤꯔꯝꯃꯤ ꯂꯩꯔꯧ ꯂꯝꯕꯤꯗꯨ ꯈꯣꯌꯨꯝ ꯄꯥꯈꯪ ꯑꯗꯣ ꯁꯒꯣꯜ ꯑꯗꯨ ꯊꯧꯗꯨꯅ ꯆꯠꯈꯤꯕ ꯑꯗꯣ ꯑꯗꯨꯃꯛ ꯌꯦꯡꯗꯨꯅ ꯂꯩꯔꯤ ꯏꯇꯥ ꯅꯪꯕꯨ ꯅꯃꯤꯠꯇꯣ ꯆꯣꯡꯊꯣꯛꯄ ꯇꯥꯔꯦꯅꯦ ꯅꯪ ꯁꯤꯇꯤꯕ ꯂꯥꯛꯄꯤꯌꯣ ꯌꯨꯝꯗ ꯍꯟꯕꯤꯅꯕ ꯇꯧꯁꯦ ꯑꯩꯈꯣꯏꯁꯨ ꯂꯩꯔꯧꯂꯥ ꯂꯩꯔꯧꯂꯥ ꯀꯔꯤꯔꯥ ꯇꯨ ꯑꯩꯅ ꯅꯪꯗ ꯍꯥꯏꯕꯗꯨꯅꯤꯅꯦ ꯅꯠꯇꯦ ꯅꯪꯕꯨ ꯍꯟꯗꯛꯁꯤ ꯀꯔꯤ ꯇꯧꯔꯒꯦꯕ ꯀꯔꯤꯔꯥ ꯅꯨꯡꯇꯤ ꯅꯨꯃꯤꯠ ꯈꯨꯗꯤꯡꯒꯤꯀꯣ ꯑꯗꯨꯝ ꯇꯨꯃꯤꯟꯇ ꯐꯝꯂꯒ ꯑꯗꯨꯝ ꯂꯩꯕꯤꯕꯅꯤ ꯅꯪꯅ ꯅꯨꯡꯉꯥꯏꯇꯕ ꯂꯩꯔꯁꯨ ꯅꯇꯥꯗ ꯍꯥꯏꯕꯤꯌꯨꯅꯦ ꯏꯇꯥ ꯑꯩꯁꯨ ꯀꯔꯤ ꯍꯥꯏꯒꯗ꯭ꯔꯥ ꯈꯪꯗꯦꯅꯦ ꯍꯟꯗꯛꯁꯦ ꯅꯍꯥꯟ ꯅꯣꯡꯃ ꯄꯥꯝꯗ ꯎꯈꯤꯕ ꯏꯕꯨꯡꯗꯣ ꯑꯗꯨꯒꯤ ꯋꯥꯈꯜꯗ ꯑꯗꯨꯝ ꯈꯟꯕꯤꯕꯅꯦ ꯑꯗꯨꯕꯨ ꯃꯥꯗꯤ ꯅꯣꯡꯃ ꯂꯥꯛꯀꯅꯤ ꯍꯥꯏꯔꯝꯂꯒꯀꯣ ꯁꯨꯡꯂꯥꯛ ꯂꯥꯛꯄꯤꯗꯕꯅꯤꯅꯦ ꯑꯩ ꯑꯗꯨꯒꯤ ꯑꯣꯏꯕ꯭ꯔꯥ ꯅꯪꯅ ꯅꯨꯃꯤꯠ ꯈꯨꯗꯤꯡ ꯃꯤꯅ ꯀꯧꯕꯒ ꯇꯥꯕꯤꯗꯕꯤ ꯑꯗꯨꯝ ꯋꯥꯈꯜꯗ ꯈꯜꯂꯒ ꯂꯩꯕꯁꯤ ꯑꯗꯨꯒꯤ ꯑꯣꯏꯕꯤꯕꯅꯦ ꯑꯗꯣ ꯅꯪ ꯑꯗꯨꯝ ꯑꯁꯨꯝꯅ ꯂꯩꯕꯗꯤ ꯌꯥꯗꯦꯀꯣ ꯂꯥꯛꯄꯤꯌꯣ ꯄꯥꯝꯗ ꯆꯠꯄꯤꯁꯦ ꯑꯩꯗꯤ ꯇꯟꯕꯅꯤꯅꯦ ꯇꯟꯕꯤꯕ ꯌꯥꯗꯦꯅꯦ ꯂꯥꯛꯄꯤꯌꯣꯅꯦ ꯂꯥꯛꯄꯤꯌꯣ ꯅꯪ ꯁꯤꯇꯤꯕꯀꯣ ꯍꯣꯏꯁꯦ ꯆꯠꯄꯤꯁꯦ ꯆꯠꯄꯤꯁꯦ ꯑꯣꯏ ꯃꯦꯉꯝꯂꯥ ꯅꯪꯄꯣ ꯂꯥꯛꯄꯤꯔꯝꯕ꯭ꯔꯥ ꯑꯣꯏ ꯏꯄꯥ ꯂꯥꯛꯄꯤꯕꯅꯦ ꯏꯇꯥꯒ ꯄꯥꯝꯗ ꯆꯠꯄꯤꯁꯦ ꯍꯥꯏꯅ ꯂꯥꯛꯄꯤꯕꯅꯦ ꯆꯠꯄꯤꯌꯣ 이빠, ꯑꯩ ꯄꯥꯝꯇ ꯉꯥꯏꯍꯥꯛ ꯆꯠꯄꯤꯒꯦꯀꯣ. ꯆꯠꯄꯤꯌꯣ. ꯇꯨꯇꯤ ꯉꯟꯅꯗꯤ ꯍꯟꯄꯤꯔꯛꯑꯣꯀꯣ. ꯍꯟꯄꯤꯒꯦ. ꯑꯥꯏ, ꯀꯅꯥꯔꯥ ꯑꯥꯗ ꯂꯦꯞꯄꯤꯁꯦ? ꯀꯅꯥ ꯂꯦꯞꯄ꯭ꯔꯣ? ꯀꯔꯥꯏꯅꯣꯅꯦ? ꯇꯨ ꯑꯥꯗꯒꯤꯁꯤ ꯌꯦꯡꯕꯤꯌꯨꯅꯦ. ꯀꯅꯥꯔꯥ ꯃꯥꯅ ꯍꯥꯏꯕꯁꯤꯕꯨ? ꯑꯁꯤꯗꯤ ꯇꯝꯒꯤ ꯏꯕꯨꯡꯇ ꯃꯥꯟꯈ꯭ꯔꯦꯗ. ꯃꯥꯟꯕ ꯅꯠꯇꯦꯅꯦ, ꯑꯣꯏꯕꯅꯤꯅꯦ ꯑꯣꯏꯕ. ꯏꯇꯥ ꯅꯪꯁꯤꯗꯤꯀꯣ. ꯏꯇꯥ ꯅꯪꯕꯨꯅꯦ ꯏꯀꯥꯏꯁꯤꯟꯅꯗꯅ ꯂꯩꯕꯤꯔꯅꯨꯅꯦ. ꯅꯪꯅ ꯏꯀꯥꯏꯔꯤꯉꯩꯗ ꯑꯇꯣꯞꯄ ꯈꯨꯜꯒꯤ ꯂꯩꯁꯥꯕꯤꯈꯩꯅ ꯃꯤꯠꯌꯦꯡ ꯇꯥꯈꯤꯕ ꯇꯥꯔꯦꯅꯦ. ꯃꯥꯡꯖꯔꯤꯗꯅ ꯑꯗꯨꯝꯅ ꯇꯧꯔꯗꯤ. ꯑꯗꯨ ꯑꯣꯏꯔꯗꯤ ꯊꯨꯅ ꯆꯠꯄꯤꯌꯨꯅꯦ ꯏꯇꯥ. ꯆꯠꯄꯤꯒꯦꯀꯣ ꯏꯇꯥ. 이봉디 kari tauba lakpra? 이철, 아이는 한농마 왕리엔 농자다 콩도이 이흘 땀락가니 하이나 야와 복사나람리바드디. 노이기 론또 얌나 루바 오이크리니. 크라크라스 라이나 하이비요니. 아이 아마타 캉바 ngam드레니. 나한 농마 아이나 시다목 라키니 하람리바드디. 어두기 락바니 하이바. ꯑꯗꯨ ꯑꯣꯏꯕ꯭ꯔꯣ? ꯑꯗꯣ ꯑꯩꯗꯤ ꯏꯕꯨꯡꯅ ꯂꯥꯛꯀꯅꯤ ꯍꯥꯏꯔꯝꯂꯒꯀꯣ ꯂꯥꯛꯄꯤꯗꯕꯗꯣ ꯑꯗꯨꯗ ꯑꯩꯒꯤ ꯃꯄꯨꯛꯇꯣ ꯂꯥꯛꯂꯔꯣꯏꯗ꯭ꯔꯥ ꯍꯥꯏꯅ ꯈꯟꯕꯅꯤꯅꯦ. ꯀꯔꯤꯒꯤ ꯂꯥꯛꯂꯣꯏꯗꯧꯔꯤꯅꯣꯗ? ꯑꯁꯨꯛ ꯐꯖꯕꯤ ꯅꯪ ꯑꯃ ꯂꯩꯍꯧꯔꯒ ꯑꯩꯅ ꯀꯔꯝ ꯂꯥꯛꯇꯕ ꯉꯝꯒꯅꯤ? ꯃꯆꯤꯟ ꯊꯤꯕꯤꯅꯨꯅꯦ. ꯅꯈꯣꯏꯒꯤ ꯇꯝꯇꯅ ꯍꯦꯟꯕꯅꯤꯅꯦ. ꯐꯖꯕꯤ ꯃꯌꯥꯝ ꯂꯩꯕꯗꯤ. ꯃꯈꯣꯏꯁꯤꯡ ꯑꯗꯨ ꯎꯔꯗꯤꯀꯣ ꯑꯩꯈꯣꯏꯒꯗꯤ ꯂꯣꯏꯅ ꯀꯥꯎꯔꯝꯅꯤꯗ. ꯀꯥꯏꯗꯒꯤ ꯀꯥꯎꯕꯅꯣ? ꯀꯥꯎꯔꯝꯂꯒꯕꯣ ꯅꯅꯥꯛꯇ ꯂꯥꯛꯂꯤꯕꯁꯦ ꯂꯥꯛꯂꯝꯈꯤꯗ꯭ꯔꯣ? ꯑꯗꯨꯗꯤꯀꯣ ꯍꯥꯏꯕ ꯌꯥꯏ ꯍꯥꯏꯅ ꯄꯪꯍꯥꯏ ꯍꯥꯏꯕ ꯃꯥꯜꯂꯤꯀꯣ. ꯐꯖꯕꯤ ꯃꯌꯥꯝ ꯎꯔꯒꯀꯣ ꯅꯥꯔꯛꯇ ꯆꯤꯡꯗ ꯃꯥꯟꯗ ꯁꯥꯠꯄꯤ ꯂꯩꯔꯪ ꯑꯩꯈꯣꯏꯕꯨꯗꯤ ꯈꯛ ꯅꯤꯡꯁꯤꯡꯂꯛꯄ ꯉꯝꯗꯧꯕ ꯅꯠꯇꯦ.
इचलगी वाता सिदीबा तमगी लेसा फजा फजाबी मैमदो नंगी खजाइना अमा फाउबा यौबा याउदेदा हाइजेलिसे येंगोबा ꯑꯩꯕꯨ ꯍꯔꯥꯎꯅꯕꯅꯤ ꯍꯥꯏꯅꯀꯣ ꯑꯩꯅ ꯍꯥꯁꯨ ꯍꯔꯥꯎꯕꯤꯔꯣꯏꯗꯕꯗ हाइजिनबा नत्ते अइना हाइसे असेंबने अइना हाइरिसे हाइजिनबा ओइरमलबा इमा कंबी ngौचा सिजगे ꯑꯦ ꯑꯗꯨꯝꯅ ꯍꯥꯏꯕꯤꯅꯨꯅꯦ नंगना थाजदबदो अदुगी थाजनबा हाइरिनीने ꯊꯥꯖꯔꯦ ꯑꯗꯣ ꯃꯇꯨꯡꯗꯗꯤꯀꯣ ꯑꯗꯨꯝꯅ ꯍꯥꯏꯕꯤꯒꯅꯨ ꯅꯆꯜꯒꯤ ꯊꯃꯣꯏꯁꯤꯀꯣ ꯍꯦꯛꯇ ꯆꯣꯡꯄꯅꯤꯅꯦ ए कईगी नंगी थमोइना चोंगलिबा ꯑꯁꯤꯕꯨ ꯑꯗꯨꯝ ꯍꯪꯉꯦꯅꯦ ꯈꯪꯂꯃꯛꯇꯗ खंगदबगिनी हंगलिसे खंगलगबो कईगी हंकिदोगेने ꯁꯨꯝ ꯈꯪꯅ ꯈꯪꯅ ꯍꯪꯉꯦꯅꯦ तसेंगना खंगदबगिनेबा से कईगिनो मुक्ता हायोबा ꯍꯣ ꯅꯨꯡꯁꯤꯕꯒꯤ ꯀꯔꯤꯔ ꯈꯪꯗꯦ ꯁꯨꯝ ꯍꯪꯕ असुमना लैरौ लेंबीदो इकाइना नोक्तना ममाई लेरगा कन्ना हेक्ता चेनखिरम मतौदुदा पाखंग इपाना सायोनबा खोयुम पाखंग अदुदे अदुमक नोकमी तौदना येंगलगा लेहौरम Mataw, Karira, sobrinone. Pao amata tabi ki taupanine. kari paura. Lairulado, matam chuppada maitay pakhang amakadum punduna leira pamale. Kari, kanana haipra. Mina haipada nagti. Aigi mina su upirine. Kari haipa. Aina asukui na mapo senaraklaga. Maitay pakhang amaka. Ay sauke taore ko. Ay, mataw. Tu, ato lakpirine. Lairulate. Karaya. Ngasiti maka ay chap wari yam haina ke kangkani. Ay nung ne. Ay di, hay na di, hay punine. Lakpiyo, manakta sangse. Lairaula. Ngay pikone. ꯀꯔꯤꯔꯥ ꯀꯔꯤ ꯍꯥꯏꯒꯦꯔꯣ Ay se. Mataw, hay tapo wako, hay rukudoge. May, Lairaula. Ay nang po tamoy siyang na nungsipani. Nang nasu ay ki. ꯏꯄꯨꯡ ꯑꯩꯗꯤ ꯏꯄꯨꯡꯕꯨꯀꯣ ꯑꯩꯒ ꯍꯦꯛ ꯄꯣꯛꯃꯤꯟꯅꯕ ꯏꯄꯨꯡꯃꯛꯅꯤ ꯈꯟꯕꯅꯦ ꯑꯗꯨꯅ oy, atiti kahit kiyakane. Nang ka itaw ka, ima ipa punmasinatana, karam na mapung matsan uy katra. ꯑꯗꯨꯗꯤꯅꯦ ꯅꯣꯏꯒꯤ ꯋꯥꯈꯜꯅꯦ ꯑꯩꯒꯤ ꯑꯣꯏꯅꯗꯤꯀꯣ ꯃꯥꯁꯦ ꯏꯕꯨꯡ ꯑꯃ ꯑꯣꯏꯅ ꯈꯟꯕꯗꯒꯤꯅꯦ ꯍꯦꯟꯅ ꯈꯟꯕ ꯉꯝꯗꯦ ꯍꯥꯏꯕꯅꯤ Lairaula. Atumna haipatuti nungay tini. Ay na tinang po tamoy siyang na. ꯌꯥꯔꯦ ꯂꯦꯞꯄꯤꯔꯣ ꯑꯩꯗꯤ ꯅꯪꯕꯨꯀꯣ ꯑꯄꯥꯝ ꯅꯨꯡꯁꯤꯕ ꯑꯃꯠꯇ ꯄꯣꯛꯇꯝꯅꯦ Ay. Atumna tinapal ka kanu he Lairaula. Nang nasana yana. Nung sinapanapay kan paki haipipani. Kay kumpa nang nanapal hay nagkarakladi ko. Ay naparagalaw pa sungami hay pa se. Nang kangsilo he Lairaula. ꯇꯥꯅꯤꯡꯗꯦꯗ ꯅꯪꯅꯅꯦ ꯐꯥꯈ꯭ꯔꯒ ꯂꯧꯔꯁꯨꯀꯣ ꯑꯩꯗꯤꯅꯦ ꯅꯪꯕꯨ ꯁꯨꯡꯅꯨꯡ ꯅꯨꯡꯁꯤꯕ ꯉꯝꯂꯣꯏꯌꯦ Ay. Lairaula. Nang nupini haipati kaw kanu he. ꯑꯩ ꯅꯨꯄꯤ ꯑꯣꯏꯔꯒ ꯀꯔꯤ ꯇꯧꯕ꯭ꯔꯥ ꯑꯩꯕꯨ ꯅꯨꯄꯤꯅꯤ ꯍꯥꯏꯅꯀꯣ ꯅꯝꯇꯅ ꯉꯝꯃꯦ ꯍꯥꯏꯅ ꯇꯧꯕꯗꯣ ꯂꯥꯏꯔꯧꯂꯥꯗꯗꯤꯅꯦ ꯌꯥꯗꯦ ꯏꯇꯥ ꯆꯠꯄꯤꯁꯦ Ngay ko ne. Nang nako. May tay pakhang amakaloy na pato. Kari sukanaro. Lairaula. Moiti ko. Jom na chinki lai sa singpo. Sana papampani ni. Kay sulaw pipati ngamoy ni. Doon ang wakal mo na kanpiyo ko. ꯂꯧꯕ ꯂꯧꯗꯕ ꯍꯥꯏꯕꯗꯣ ꯅꯪꯅ ꯋꯥꯕꯤꯌꯣ ꯍꯥꯏꯗꯤꯅꯦ ꯃꯗꯨꯗꯤ ꯑꯩꯒꯤ ꯊꯣꯛꯄ ꯇꯧꯒꯗꯕꯀꯣ Ay haipati. ꯌꯥꯔꯦ ꯑꯩ ꯇꯥꯄ ꯄꯥꯝꯗ꯭ꯔꯦ ꯌꯥꯝꯅ ꯉꯥꯡꯂꯅꯨ Itaw, hay no. To itaw. Hayin ko na kapsani. ꯏꯇꯥ ꯃꯣꯏꯅ ꯍꯥꯏꯕ ꯇꯥꯕꯤꯒꯅꯣ ꯂꯥꯛꯄꯤꯌꯣ ꯆꯠꯅꯕ ꯇꯧꯁꯤ
Kaino, ngasidi yamna sauna uida. Nati, kanana kanaba horolage. Natraga, huina chikrabo, adu kamni dubo. Taningte. Phagine na matang isa chade. Phagi yiwanate. Kanaga kari haina giba, aduk sauri dubo. Khulki mi yamna phatte. Khulgi mine kai hairage. Se, ainguna tamoba. Moina ko maidei pakhang ga pun kano. Moi ti yamna phatta bane tum haiba ko. Ish, adugi oire. Afaba phattaba haiba sidi, maitei chingi haiba leiba natida. Doni aina haipi pasu ko. To moina ta te ba. Moina ko engon do oina tum maitei di phatta bane loina no haiba ko. Aina ko to do tar ga yamna saupi ba. Sauranu se. Sauraga phajabana mayedo. Suksin mida yamna thiyalle. Adugi saruk harauna noktana adum leyo. Aduna hele nangdi phajaba. Haijelo. Hajin banate. Aseng bani. Adumaina isau langdana adum leinu kaidoge. Adugi saru nungsi wari ngahak sasiba. Kari wari bu sagadra To ai ti akaw pam leibani ne. Ibong gaming su seng na khangte. Kari lam dagi no hai su khangtri ne. Aseng ba haibe yadri. Kari gira. Aigi yeknaba yamni yami. Yeknaba na hek nangbu khangkhibada makhoina nangbu so nakhogi khul asibu so lemna tharo. Aduna haidokpa yadri. Matang sabada soidan ai haike. Hai tabadi topino ko. Hainida. Asumna anido nungsi wari sana. Sabi sana wanido tamoy pinaduna hairang lonjacha lerang lonjinchin aron mamari phawba thamkirami. Thabum ahum gi matungdadi. Lairo lembido khoji khadami hul tamlakpado mapabung apokpa samsok na so khanglaklam. Iya lamket bi hairang lonja chana lonjin chenbi lamket bi angang atukki mapado kanar hayne nachindu khumune kri ki tumin lay branay nachindu khumang angang atukki mapa kanar hayne. Ipa, ai khang ti ipa, ai khang ti. Iya hairang lonja cha lairang lonjin chillaga mapa khangti hayne lamket bi nang khala keda mapado kanar hayne mapa khangtana karamna macha pu kodane hayne nang ba. Ipa, thamki ipung na maki ti yek na payami hai na maming su tak ti leifam su tak ta bane. Iya mai tay pakhang na langnam tawraka nang nalay na thachapa nang na sining chate ngasig ahing ngasita yung sa tadok na chapikro hai pasida chapikro. Ipa, atam na hai bigan no. Namong ti mapam si tadog laga katay di chat katro. Khangte nang na thok chapikro nang namaram oiraga ay mincha thi ka tawre ay ti mincha thi ka to pa orav diko sikipan hena po pani ay puko na pa ama oina kanto na siyan papam sa pati chapikro hai pasida yapiyo ko. Ipa, namom lali ba ipa? Atam na ti hai bigan no ipa. Namom lali, atam na hai bigan no. Taningte lang kepi nang tiko lam talay ka tapane yung talay pa yate nang layatiko ay pune kutsabiyam na nung napatluwi ni tunay yam na tunu chapikro haidi chapikro ikaw ay tapat topira na. Ipa, amam ba sita? Namom na cry di chat bigan no mano. Taningte chapikro haidi chapikro. Ipa! Pangit ako. Ay kipay mase.
ꯃꯩꯇꯩ ꯄꯥꯈꯪ ꯏꯁꯥꯕꯤ ꯑꯣꯏꯕ ꯃꯥꯅ ꯂꯧꯅꯝ ꯇꯧꯕꯗ ꯑꯩꯅ ꯊꯥꯖꯕꯅ ꯉꯁꯤ ꯑꯩꯅ ꯋꯥꯕꯅꯦ ꯑꯃꯝꯕ ꯃꯔꯛꯁꯤꯗ ꯀꯔꯥꯏꯗꯅꯣ ꯑꯩꯅ ꯆꯠꯀꯗꯕ ꯍꯥꯗ ꯄꯜꯂꯦ ꯅꯃꯣꯝꯕꯨ ꯍꯧꯖꯤꯛ ꯀꯔꯤ ꯇꯧꯒꯗ꯭ꯔꯣ ꯑꯩ ꯀꯔꯤꯃꯠꯇ ꯈꯪꯗ꯭ꯔꯦ ꯄꯜꯂꯦ ꯏꯃꯥ ꯄꯣꯛꯄꯤ ꯅꯃꯣꯝꯕꯨ ꯀꯔꯤ ꯇꯧꯒꯗ꯭ꯔꯣ ꯏꯃꯥ ꯃꯍꯥꯛꯅ ꯑꯗꯨꯝꯅ ꯀꯞꯅ ꯑꯃꯝꯕ ꯃꯔꯛ ꯑꯗꯨꯗ ꯑꯗꯨꯝ ꯆꯠꯄꯗꯣ ꯈꯨꯌꯨꯝ ꯂꯥꯏꯔꯝꯂꯦꯟꯗ ꯂꯩꯔꯤꯕ ꯆꯤꯡꯉꯨ ꯇꯥꯡꯖꯂꯤꯟꯍꯥ ꯏꯄꯥ ꯄꯥꯈꯪꯕ ꯃꯥꯅꯁꯨ ꯇꯥꯔꯕꯣꯏꯗꯣ ꯑꯊꯦꯡꯕ ꯑꯍꯤꯡ ꯃꯤꯆꯤꯛ ꯃꯤꯔꯥꯈꯣꯜ ꯇꯥꯗ꯭ꯔꯕ ꯃꯇꯝ ꯑꯁꯤꯗ ꯄꯂꯦꯝ ꯍꯥꯏꯅ ꯀꯧꯗꯨꯅ ꯃꯤꯠꯂꯨꯗꯒꯤ ꯏꯔꯥ ꯏꯍꯧꯅ ꯈꯨꯅꯝ ꯄꯤꯅꯣꯏꯅꯔꯤꯕ ꯑꯁꯤꯕꯨ ꯑꯩꯒꯤ ꯇꯥꯂꯣꯏ ꯑꯍꯦꯟꯕꯤ ꯂꯥꯏꯔꯧ ꯂꯦꯝꯕꯤ ꯅꯠꯇ꯭ꯔꯅꯦ ꯍꯧꯖꯤꯛꯃꯛ ꯇꯥꯡꯖꯂꯤꯟ ꯑꯣꯟꯗꯨꯅ ꯃꯅꯥꯛꯇ ꯆꯠꯇꯕ ꯌꯥꯗꯦ ꯀꯔꯤꯔꯥ ꯊꯥꯔꯛꯂꯤꯕ ꯃꯈꯣꯜ ꯑꯁꯤꯅ ꯁꯤꯗꯤ ꯂꯝꯍꯣꯏꯅ ꯈꯣꯡꯕꯒꯤ ꯑꯣꯏꯕꯅꯤꯅꯦ ꯑꯩꯗꯤ ꯀꯝꯗꯧꯅꯤ ꯂꯝꯍꯥꯡ ꯑꯁꯤꯗ ꯊꯋꯥꯏ ꯊꯥꯕꯗ ꯇꯥꯔꯕ꯭ꯔꯥ ꯀꯝꯗꯧꯒꯅꯤ ꯑꯩ ꯄꯥꯈꯠꯀꯅꯨ ꯅꯪꯒꯤꯗꯃꯛꯇ ꯑꯩ ꯂꯩ ꯁꯤꯗꯤ ꯇꯥꯡꯖꯂꯤꯟꯅꯤꯅ ꯇꯥꯡꯖꯂꯤꯟ ꯅꯪꯅꯗꯤ ꯀꯔꯤ ꯉꯝꯒꯗ꯭ꯔꯣ ꯑꯩꯁꯦ ꯑꯆꯝꯕ ꯇꯥꯡꯖꯂꯤꯟ ꯅꯠꯇꯦ ꯈꯣꯌꯨꯝ ꯂꯥꯏꯒꯤ ꯁꯥꯌꯣꯟꯅꯤ ꯑꯩꯅ ꯅꯪꯕꯨ ꯁꯦꯟꯅꯔꯤꯉꯩꯗ ꯁꯥ ꯉꯥꯗꯤ ꯍꯥꯏꯔꯨꯅꯨ ꯈꯣꯌꯨꯝꯅ ꯐꯥꯎꯕ ꯑꯁꯣꯛ ꯑꯄꯟ ꯄꯤꯕ ꯉꯝꯒꯗꯕ ꯅꯠꯇꯦ ꯀꯩꯒꯤꯅꯣ ꯅꯨꯄꯤ ꯅꯪꯅ ꯑꯊꯦꯡꯕ ꯑꯍꯤꯡ ꯑꯁꯤꯗ ꯅꯥꯏꯇꯣꯝ ꯆꯠꯂꯤꯕ ꯑꯁꯤꯕꯨ ꯀꯗꯥꯏꯗꯅꯣ ꯂꯥꯏꯔꯧꯂꯥ ꯀꯧꯕꯤ ꯑꯩꯒꯤ ꯌꯥꯝꯆꯦꯛ ꯂꯥꯏꯕꯛꯁꯦ ꯑꯣꯟꯊꯣꯛꯅ ꯊꯤꯕ ꯑꯣꯏꯔꯦꯀꯣ ꯃꯩꯇꯩ ꯂꯧꯅꯝ ꯆꯥꯎꯕ ꯄꯥꯈꯪ ꯑꯃꯒꯤ ꯂꯧꯅꯝꯗ ꯊꯥꯖꯗꯨꯅ ꯃꯍꯥꯛꯀ ꯃꯔꯤ ꯊꯝꯂꯨꯔꯦ ꯑꯗꯨꯕꯨ ꯀꯨꯏꯔꯦ ꯃꯥꯗꯤ ꯂꯥꯛꯇꯕ ꯑꯩꯒꯤ ꯈꯨꯖꯤ ꯈꯥꯗꯁꯨ ꯀꯣ ꯅꯋꯥ ꯃꯤꯇꯝꯂꯦ ꯑꯗꯨꯅ ꯄꯟꯊꯧ ꯑꯄꯣꯛꯄꯅ ꯑꯩꯕꯨ ꯌꯨꯝꯗ ꯂꯩꯕ ꯌꯥꯔꯣꯏ ꯆꯠꯄꯤꯈ꯭ꯔꯣ ꯍꯥꯏꯅ ꯇꯥꯜꯂꯦꯅꯦ ꯍꯦꯛ ꯄꯣꯛꯆꯕ ꯃꯆꯥꯅꯨꯄꯤꯕꯨ ꯑꯄꯣꯛꯄ ꯃꯆꯥ ꯑꯣꯏꯔꯁꯨꯀꯣ ꯃꯤꯡꯆꯠ ꯊꯤꯗꯧꯕꯒꯤ ꯃꯍꯨꯠꯇ ꯁꯤꯈꯤꯕꯅ ꯍꯦꯟꯅ ꯐꯩ ꯍꯥꯏꯅ ꯍꯥꯏꯕꯅꯤꯅꯦ ꯑꯗꯨꯅ ꯑꯩꯁꯨ ꯌꯨꯝ ꯊꯥꯗꯣꯛꯇꯨꯅ ꯂꯥꯛꯄꯅꯦ ꯑꯗꯨꯒ ꯅꯪꯅ ꯍꯧꯖꯤꯛ ꯆꯠꯂꯤꯕ ꯑꯁꯤꯅ ꯀꯔꯥꯏꯗ ꯑꯗꯨꯁꯨ ꯑꯩꯗꯤ ꯀꯔꯤꯃꯠꯇ ꯈꯪꯗꯕꯅꯤꯅꯦ ꯃꯗꯨꯒꯤꯗꯃꯛꯇ ꯀꯔꯤꯃꯠꯇ ꯋꯥꯔꯨꯔꯅꯨ ꯃꯁꯤꯗꯒꯤ ꯁꯨꯝ ꯆꯠꯂꯒ ꯆꯤꯡꯈꯣꯡꯗ ꯈꯨꯜ ꯑꯃ ꯂꯩꯔꯝꯒꯅꯤ ꯃꯗꯨꯗ ꯊꯨꯡꯂꯣ ꯃꯗꯨ ꯌꯧꯕ ꯐꯥꯎꯕ ꯑꯩꯅ ꯊꯤꯟꯕꯤꯔꯒꯦ ꯍꯣꯏ ꯑꯗꯣ ꯀꯔꯤꯒꯤꯔꯥ ꯅꯪꯅ ꯑꯩꯒꯤ ꯃꯇꯦꯡ ꯄꯥꯡꯕꯤꯕꯗꯤ ꯑꯩꯅ ꯍꯥꯏꯗꯕꯨ ꯍꯥꯏꯕꯕꯨ ꯅꯪꯒꯤ ꯅꯨꯄꯥꯗꯣ ꯂꯧꯅꯝ ꯆꯥꯎꯕ ꯅꯠꯇꯦ ꯅꯪꯕꯨ ꯅꯨꯡꯁꯤꯗꯕꯁꯨ ꯅꯠꯇꯦ ꯃꯥꯗꯤꯅꯦ ꯈꯣꯌꯨꯝ ꯑꯣꯏꯕꯅ ꯅꯅꯥꯛꯇ ꯇꯣꯏꯅ ꯂꯥꯛꯄ ꯉꯝꯗꯕꯅꯤ ꯁꯦ ꯃꯁꯤꯒꯤ ꯆꯩꯁꯨꯁꯦ ꯃꯥꯅ ꯄꯤꯔꯛꯄꯅꯤ ꯃꯁꯤꯅ ꯅꯪꯒꯤ ꯈꯣꯏꯖꯤ ꯈꯥꯗ ꯃꯤꯍꯨꯜ ꯇꯝꯂꯤꯕ ꯅꯋꯥ ꯑꯗꯨꯒꯤ ꯂꯝꯕꯤ ꯆꯤꯡꯕ ꯑꯣꯏꯅꯕꯅꯤ ꯍꯥꯏꯅ ꯃꯍꯥꯛꯅ ꯄꯤꯔꯛꯄꯅꯤ ꯏꯁꯥꯕꯤ ꯃꯥꯅ ꯄꯤꯔꯛꯄꯅꯤ ꯍꯥꯏꯕ ꯅꯋꯥ ꯑꯁꯤꯒꯤꯅꯤ ꯍꯥꯏꯕ ꯑꯗꯣ ꯅꯪꯅ ꯑꯩꯒꯤ ꯂꯝꯕꯤ ꯆꯤꯡꯄꯤꯅꯤ ꯍꯥꯏꯕꯗꯣ ꯆꯤꯡꯄꯤꯔꯣ ꯆꯠꯂꯁꯤ ꯆꯍꯤ 10ꯒꯤ ꯃꯇꯨꯡ ꯂꯥꯏꯔꯧ ꯂꯦꯝꯕꯤꯒꯤ ꯃꯄꯥꯔꯤ ꯄꯥꯔꯤ ꯍꯟꯕ ꯑꯗꯨ ꯃꯃꯥꯟꯅꯕꯁꯤꯡꯒ ꯁꯥꯟꯅꯃꯤꯟꯅꯕꯅꯤ ꯍꯥꯏꯅ ꯊꯣꯛꯈ꯭ꯔꯒ ꯀꯞꯂꯤ ꯇꯧꯗꯨꯅ ꯍꯟꯖꯤꯜꯂꯛꯂꯝꯃꯤ ꯃꯆꯥꯅ ꯀꯞꯂꯤ ꯍꯟꯖꯤꯜꯂꯛꯄ ꯑꯗꯨ ꯎꯔꯒ ꯃꯃꯥ ꯏꯕꯦꯝꯃꯅ ꯄꯥꯈꯠꯅ ꯏꯃꯥꯒꯤ ꯄꯥꯔꯤ ꯏꯁꯥꯗ ꯀꯅꯥꯅ ꯀꯔꯤ ꯍꯥꯏꯔꯛꯂꯕꯒꯦ ꯏꯁꯥꯅ ꯀꯞꯂꯤꯕꯕꯣ 이마, 아이기 이빠 끊어노. 이마, 아이기 이빠 끊어노 하요. 구모 이마, 미나 해능시 숨브라. 아이부 마빠 마사 강다바기 마차니 하이세. ꯃꯆꯤꯟ ꯃꯌꯥ ꯍꯦꯟꯕ ꯀꯅꯥꯅ ꯍꯥꯏꯔꯤꯕꯅꯣꯅꯦ ꯏꯃꯥ ꯋꯥ ꯍꯥꯏꯒꯦꯁꯦ ꯏꯁꯥꯒꯤ ꯏꯄꯥꯗꯤ ꯇꯥꯏꯕꯪ ꯃꯤ ꯅꯠꯇꯦ ꯈꯣꯌꯨꯝ ꯂꯥꯏꯅꯤ ꯑꯗꯨꯅ ꯇꯥꯏꯕꯪ ꯃꯤꯔꯛꯇ ꯂꯩꯕ ꯌꯥꯗꯗꯨꯅ
ꯂꯩꯇꯕꯅꯤ ꯇꯥꯅꯤꯡꯗꯦ ꯈꯣꯌꯨꯝ ꯂꯥꯏꯅ ꯇꯥꯏꯕꯪ ꯃꯤ ꯑꯣꯏꯅ ꯃꯆꯥ ꯄꯣꯛꯄ ꯌꯥꯗꯦ ꯍꯥꯏ ꯑꯩꯗꯤ ꯃꯈꯣꯏꯅ ꯃꯄꯥ ꯃꯁꯛ ꯈꯪꯗꯕ ꯃꯆꯥꯅꯤ ꯍꯥꯏ 이마기 토이바 낭부 이마나 하이리버시 타자우 그이더버게 타자데 아이 이마는 어디다 ngang 아이기 바꿔나노 하요 이마 세 아이기 바꿔나노 하요 바 하요 야자디 아이디 ngasi haiba numit asidagi changlong mathel amata hakrara laija isingsu amata thakrara 이마기 토이바 낭부 나마나 하이리세 타자우 그이더게 낭부 뽀뽀 반타우디 타이방 미나데 khoyum laini kaidoge imagi thoiba ima ngasi dina sunupana mahabu pokpa panthaudo kanahano takpiu haina hanglagle mama aina haiba ngamdrabada isase mama aina khamba yada saukre ꯏꯆꯦ ꯑꯗꯨꯒꯤ ꯑꯣꯏꯔꯦ ꯑꯗꯨꯒꯤ ꯑꯣꯏꯔꯗꯤ ꯅꯃꯥ ꯊꯦꯝꯒꯦ ꯑꯁꯨꯝꯅ ꯃꯕꯦꯅ ꯊꯦꯝꯕꯗꯒꯤ ꯃꯁꯨ ꯅꯨꯄꯥ ꯑꯗꯨꯁꯨ ꯁꯥꯎꯕ ꯐꯔꯝꯃꯤ ꯑꯁꯨꯝꯅ ꯃꯇꯝ ꯈꯔ ꯍꯧꯈ꯭ꯔꯕ ꯇꯨꯡꯗ ꯆꯍꯤ 8ꯀꯤ ꯇꯨꯡꯗꯗꯤ ꯃꯈꯣꯏꯒꯤ ꯈꯨꯜ ꯑꯗꯨꯗ ꯃꯔꯥꯝ ꯍꯧꯌꯥꯝꯅ ꯍꯨꯞꯇꯨꯅ ꯂꯟꯗꯥꯔꯛꯂꯝꯃꯤ ꯃꯇꯝ ꯑꯗꯨꯗ ꯄꯥꯔꯤ ꯍꯟꯕ ꯑꯗꯨ ꯃꯔꯥꯝ ꯍꯧꯌꯥꯝꯒ ꯂꯝꯕꯥꯅꯒꯅꯤ ꯍꯥꯏꯅ ꯊꯣꯔꯛꯂꯕꯗ ꯃꯃꯥ ꯏꯕꯦꯝꯃꯅ ꯃꯄꯥ ꯃꯍꯥꯛꯅ ꯄꯤꯔꯛꯄ ꯃꯇꯤꯛ ꯂꯩꯕ ꯆꯩꯁꯨ ꯑꯗꯨꯕꯨ ꯈꯨꯠꯁꯤꯟꯅꯔꯝꯃꯤ ꯑꯉꯛꯄꯅꯤ ꯂꯥꯏꯒꯤ ꯅꯣꯡꯗꯝ ꯑꯁꯤ ꯂꯥꯟꯒꯤ ꯃꯇꯝꯗ ꯆꯩꯁꯨ ꯄꯤꯔꯝꯕ ꯑꯗꯨꯅ ꯈꯨꯠꯄꯥꯏ ꯆꯥꯕ ꯊꯥꯡꯁꯥꯡ ꯑꯃ ꯑꯣꯟꯊꯣꯔꯛꯂꯕꯗ ꯃꯔꯥꯝ ꯍꯧꯌꯥꯝ ꯊꯦꯡꯅꯕ ꯀꯛꯊꯔꯛꯂꯕꯗ ꯃꯔꯥꯝ ꯍꯧꯌꯥꯝ ꯀꯥꯏꯗꯅ ꯆꯦꯟꯅꯈꯤꯔꯝꯃꯤ ꯑꯁꯨꯝ ꯇꯧꯅ ꯂꯥꯏꯒꯤ ꯃꯆꯥꯅꯤ ꯍꯥꯏꯕ ꯊꯥꯖꯗꯨꯅ ꯄꯥꯔꯤ ꯍꯟꯕꯕꯨ ꯍꯥꯟꯅ ꯃꯄꯥ ꯂꯩꯇꯕ ꯃꯆꯥ ꯍꯥꯏꯅ ꯆꯩꯅꯔꯝꯕ ꯑꯗꯨꯒꯤ ꯃꯍꯨꯠ ꯂꯥꯏꯒꯤ ꯃꯆꯥꯅꯤ ꯍꯥꯏꯅ ꯁꯣꯟꯅꯔꯝꯃꯤ ꯑꯁꯨꯝꯅ ꯃꯌꯥꯝꯅ ꯁꯣꯟꯅꯕ ꯇꯥꯔꯒ ꯂꯥꯏꯔꯧ ꯂꯦꯝꯕꯤ ꯑꯗꯨ ꯄꯤꯔꯣꯏꯅꯅ ꯑꯇꯤꯌꯥ ꯃꯀꯣꯏꯗ ꯌꯦꯡꯂꯒ ꯀꯞꯄ ꯈꯥꯡꯖꯔꯝꯃꯤ ꯈꯨꯟꯖꯥ ꯃꯌꯥꯝ ꯑꯗꯨ ꯃꯔꯥꯝ ꯍꯧꯌꯥꯝꯅ ꯑꯃꯨꯛ ꯂꯟꯗꯥꯔꯛꯂꯕꯗꯤ ꯍꯥꯏꯅ ꯀꯤꯅꯕꯅ ꯄꯥꯔꯤ ꯍꯟꯕꯕꯨ ꯃꯈꯣꯏꯒꯤ ꯈꯨꯜ ꯑꯗꯨꯒꯤ ꯅꯤꯡꯊꯧ ꯑꯣꯏꯅ ꯍꯥꯞꯇꯨꯅ ꯈꯨꯜ ꯑꯗꯨꯕꯨ ꯉꯥꯛꯄꯤ ꯁꯦꯟꯕꯤꯕꯒꯤ ꯃꯊꯧ ꯄꯨꯝꯕ ꯃꯍꯥꯛꯅ ꯄꯨꯗꯨꯅ ꯈꯨꯟꯖꯥ ꯃꯌꯥꯝꯒ ꯅꯨꯡꯁꯤ ꯆꯥꯟꯅꯅ ꯄꯥꯟꯈꯤꯔꯝꯃꯤ